ꯍꯥꯏ ꯃꯌꯥꯝ ꯉꯁꯤꯁꯨ ꯑꯅꯧꯕ ꯚꯤꯗꯤꯑꯣ ꯑꯃ ꯄꯨꯗꯨꯅ ꯂꯥꯛꯂꯦ ꯉꯁꯤꯒꯤ ꯏꯟꯖꯥꯡꯁꯤꯗꯤ ꯉꯥꯅꯨ ꯊꯣꯡꯕ ꯂꯩꯔꯦ ꯑꯗꯨꯒ ꯀꯩꯅꯣ ꯌꯦꯟꯗꯦꯝꯒ ꯆꯋꯥꯏꯒ ꯏꯔꯣꯟꯕꯅꯦ ꯀꯣꯠꯅꯕ ꯈꯔ ꯂꯩꯔꯦ ꯀꯣꯕꯤ ꯅꯄꯥꯛꯄꯤ ꯁꯥ ꯃꯔꯣꯏ ꯇꯤꯜꯍꯧ ꯆꯅꯝ ꯑꯗꯨꯗꯤ ꯍꯧꯖꯔꯛꯂꯒꯦꯀꯣ ꯅꯤꯡꯊꯝꯊꯥꯁꯤꯗꯤ ꯏꯪꯕꯅꯤꯅ ꯌꯥꯗ꯭ꯔꯦ ꯀꯥꯏꯗꯩ ꯋꯥꯅꯣ ꯁꯤꯗꯤ ꯇꯠ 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 ꯆꯤꯡꯁꯤꯜꯂꯦ ꯅꯨꯡꯗꯥꯡ ꯑꯣꯏꯔꯦ ꯌꯥꯗ꯭ꯔꯦ ꯃꯇꯣꯡ ꯑꯃ ꯍꯥꯞꯀꯦ ꯇꯧꯕ ꯁꯦ ꯃꯌꯥꯝ ꯑꯃ ꯅꯤꯡꯊꯝꯊꯥꯁꯤꯗꯤ ꯉꯥꯅꯨꯒꯤ ꯃꯍꯥꯎꯁꯤ ꯂꯩꯇ꯭ꯔꯦ ꯃꯌꯥꯝ ꯎꯃꯣꯔꯣꯛꯁꯨ ꯌꯥꯎꯋꯦ ꯃꯔꯨ ꯄꯥꯏꯊꯣꯛꯑꯦ
너무 잘해? 아니다 가나다. 아하하. 아니다 가나다 그래. 아, 응. 아, 응. 응. 아, 먹도 잘해? 응. 응. 곧장이다.
ꯉꯥꯅꯨꯁꯤꯅ ꯃꯔꯨꯗꯤ ꯃꯔꯥꯡ ꯀꯥꯏ ꯍꯣꯏ ꯑꯁꯨꯝꯅ ꯂꯣꯏꯁꯤꯜꯂꯕ ꯃꯇꯨꯡꯗ ꯆꯥꯎ ꯇꯨꯝꯅꯕ ꯆꯝꯄ꯭ꯔꯥꯗ ꯍꯥ ꯁꯤꯜꯂꯦ ꯈꯨꯍꯥꯎꯁꯦ ꯂꯩꯇ꯭ꯔꯦ ꯆꯥꯔ ꯈꯪꯅꯤ ꯃꯌꯥꯝ ꯑꯃꯨꯛꯇꯪ ꯇꯦꯁ ꯇꯧꯕꯤꯌꯣ ꯆꯝꯄ꯭ꯔꯥꯁꯦ ꯍꯤꯡꯅ ꯖꯨꯔ ꯆꯨꯞꯄ ꯌꯦꯡꯉꯨ ꯈꯨꯍꯥꯎꯗꯣ ꯂꯩꯇ꯭ꯔꯦ ꯑꯗꯣ ꯑꯩꯅ ꯆꯥꯕꯁꯤꯗ ꯈꯤꯇꯪꯗ ꯑꯣꯏꯔꯁꯨ ꯆꯥꯅꯤꯡ ꯊꯛꯅꯤꯡꯕ ꯐꯥꯎꯕꯤꯔꯒꯗꯤ ꯃꯌꯥꯝꯅ ꯑꯩꯒꯤ ꯆꯦꯅꯦꯜ ꯑꯁꯤꯕꯨ ꯂꯥꯏꯛ ꯁꯤꯌꯥꯔ ꯁꯕꯁꯀ꯭ꯔꯥꯏꯕ ꯇꯧꯕ ꯃꯇꯝ ꯄꯨꯝꯅꯃꯛꯇ ꯀꯥꯎꯕꯤꯒꯅꯨ ꯍꯥꯏꯗꯨꯅ ꯍꯥꯏꯖꯔꯤ ꯃꯊꯪ ꯑꯅꯧꯕ ꯚꯤꯗꯤꯑꯣ ꯑꯃꯨꯛ ꯄꯨꯗꯨꯅ ꯂꯥꯛꯆꯔꯒꯦ ꯕꯥꯏ ꯕꯥꯏ